Maru pari siyang. Naire sih di pura. Oh. Anak, anak. ꯑꯩꯒꯤ ꯃꯤꯡ ꯃꯨꯍꯝꯃꯗ ꯑꯁꯀꯔ ꯑꯂꯤ ꯂꯩꯐꯝ ꯂꯤꯂꯣꯡ ꯍꯧꯔꯕꯤ ꯁꯝꯕ꯭ꯔꯨꯈꯣꯡ ꯑꯩꯅ ꯍꯟꯗꯛ ꯔꯥꯖ꯭ꯌ ꯁꯚꯥ ꯑꯃꯗꯤ ꯂꯣꯛ ꯁꯚꯥꯗ ꯄꯥꯁ ꯇꯧꯈꯤꯕ ꯑꯩꯈꯣꯏꯒꯤ ꯋꯛꯐ ꯑꯦꯃꯦꯟꯗꯃꯦꯟ ꯕꯤꯜ ꯑꯗꯨꯕꯨ ꯇꯣꯉꯥꯟ ꯇꯣꯉꯥꯟꯕ ꯚꯤꯗꯤꯑꯣ ꯁꯦꯌꯔ ꯇꯧꯔꯒ ꯑꯩꯒꯤ ꯐꯦꯁꯕꯨꯛ ꯄꯣꯁꯇꯒꯤ ꯄꯣꯁ ꯑꯣꯏꯅ ꯇꯧꯈꯤꯕ ꯑꯃꯗꯤ ꯁꯦꯌꯔ ꯑꯣꯏꯅꯁꯨ ꯇꯧꯈꯤꯕ ꯂꯣꯏꯅꯅ ꯀꯃꯦꯟ ꯑꯣꯏꯅ ꯇꯣꯉꯥꯟ ꯇꯣꯉꯥꯟꯕ ꯐꯦꯁꯕꯨꯛ ꯑꯦꯀꯥꯎꯟꯁꯤꯡꯒꯤ ꯄꯣꯁ ꯈꯔꯗ ꯀꯃꯦꯟ ꯑꯣꯏꯅ ꯄꯤꯔꯨꯕ ꯃꯗꯨ ꯑꯩ ꯇꯁꯦꯡꯅ ꯂꯥꯟꯖꯔꯦ ꯑꯃꯗꯤ ꯃꯗꯨ ꯃꯇꯨꯡ ꯃꯅꯥꯎ ꯃꯈꯥ ꯇꯥꯅ ꯑꯩꯒꯤ ꯁꯥꯏꯠꯇꯒꯤ ꯇꯧꯖꯔꯔꯣꯏ ꯍꯥꯏꯕ ꯋꯥꯐꯝ ꯑꯗꯨ ꯑꯩ ꯂꯩꯔꯤꯕ ꯃꯨꯁꯂꯤꯝ ꯏꯆꯤꯜ ꯏꯅꯥꯎ ꯑꯃꯗꯤ ꯃꯩꯇꯩ ꯄꯥꯉꯜ ꯏꯆꯤꯜ ꯏꯅꯥꯎꯁꯤꯡꯒꯤ ꯃꯐꯝꯗ ꯑꯩ ꯁꯦꯡꯗꯣꯛꯆꯔꯤ ꯂꯣꯏꯅꯅ ꯑꯩꯅ ꯋꯛꯐ ꯑꯦꯃꯦꯟꯗꯃꯦꯟ ꯕꯤꯜ ꯑꯁꯤꯕꯨꯁꯨ ꯑꯩ ꯌꯥꯅꯤꯡꯗꯦ ꯑꯃꯗꯤ ꯃꯁꯤ ꯈꯨꯗꯛꯇ ꯔꯤꯄꯤꯜ ꯇꯧꯒꯗꯕꯅꯤ ꯍꯥꯏꯕ ꯋꯥꯐꯝ ꯑꯁꯤꯁꯨ ꯑꯩ ꯁꯣꯁꯤꯌꯦꯜ ꯃꯤꯗꯤꯌꯥꯒꯤ ꯊ꯭ꯔꯨꯗ ꯑꯩ ꯐꯣꯡꯗꯣꯛꯆꯔꯤ꯫ ꯑꯁꯂꯥꯃꯨ ꯑꯂꯩꯀꯨꯝ꯫